ꯄꯥꯔꯠ 4ꯕꯨ ꯃꯤꯠꯌꯦꯡ ꯇꯥꯕꯤꯒꯅꯤ ꯈꯟꯗꯨꯅ ꯉꯥꯏꯕꯤꯔꯤꯕ ꯚ꯭ꯌꯨꯋꯔꯁ ꯈꯨꯗꯤꯡꯃꯛꯄꯨ ꯑꯩꯈꯣꯏꯒꯤ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯋꯥꯔꯤ ꯑꯁꯤ ꯈꯔ ꯉꯟꯅ ꯍꯥꯞꯆꯒꯦ ꯇꯧꯕ ꯑꯗꯨ ꯑꯩꯈꯣꯏꯒꯤ ꯏꯗꯤꯇꯤꯡ ꯑꯁꯤ ꯂꯣꯏꯗꯕꯅ ꯃꯔꯝ ꯑꯣꯏꯔꯒ ꯃꯌꯥꯝꯗ ꯉꯟꯅ ꯈꯨꯗꯣꯜ ꯇꯧꯕ ꯐꯪꯖꯗ꯭ꯔꯦ꯫ ꯃꯁꯤꯒꯤꯗꯃꯛꯇ ꯌꯦꯡꯕꯤꯒꯗꯧꯔꯤꯕ ꯃꯌꯥꯝꯅ ꯉꯥꯛꯄꯤꯒꯅꯤ꯫ ꯑꯩꯈꯣꯏꯒꯤ ꯆꯦꯅꯦꯜ ꯑꯁꯤꯕꯨ ꯁꯄꯣꯔꯠ ꯇꯧꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯁꯕꯁꯀ꯭ꯔꯥꯏꯕ ꯇꯧꯕꯤꯔꯛꯄ ꯑꯩꯈꯣꯏꯒꯤ ꯚ꯭ꯌꯨꯋꯔꯁ ꯈꯨꯗꯤꯡꯃꯛꯄꯨꯁꯨ ꯇꯔꯥꯝꯅ ꯑꯣꯛꯆꯔꯤ, ꯑꯃꯁꯨꯡ ꯋꯥꯔꯤ ꯑꯁꯤ ꯅꯧꯅ ꯇꯥꯕꯤꯔꯤꯕ, ꯍꯥꯟꯅꯗꯤ ꯁꯕꯁꯀ꯭ꯔꯥꯏꯕ ꯇꯧꯕꯤꯗ꯭ꯔꯤꯕ ꯚ꯭ꯌꯨꯋꯔꯁꯤꯡꯅꯁꯨ ꯁꯕꯁꯀ꯭ꯔꯥꯏꯕ ꯇꯧꯕꯤꯌꯨ ꯍꯥꯏꯅ ꯍꯥꯏꯖꯔꯤ꯫ ꯃꯁꯤ ꯍꯥꯏꯔꯒ ꯃꯌꯥꯝꯗ ꯑꯩꯈꯣꯏꯒꯤ ꯍꯣꯔꯔ ꯁ꯭ꯇꯣꯔꯤ ꯑꯁꯤ ꯈꯨꯗꯣꯜ ꯇꯝꯖꯔꯒꯦ꯫ ꯃꯌꯥꯝ ꯄꯨꯝꯅꯃꯛꯅ ꯃꯤꯠꯌꯦꯡ ꯇꯥꯃꯤꯟꯅꯔꯁꯤ꯫ ꯍꯧꯖꯤꯛ ꯃꯌꯥꯝꯗ ꯈꯨꯗꯣꯜ ꯇꯝꯖꯔꯤ ꯃꯤ ꯄꯣꯠꯂꯣꯏꯐꯝ, ꯗ ꯀ꯭ꯔꯤꯃꯦꯇꯣꯔꯤꯌꯝ꯫ ꯑꯩꯅꯥꯅ "ꯑꯩ ꯀꯤꯖꯩ" ꯍꯥꯏꯔꯒ ꯃꯥꯡꯒꯣꯟꯗ ꯐꯝꯊꯈꯤ꯫ ꯇꯟꯖꯥ ꯑꯗꯨꯗ ꯑꯩꯈꯣꯏꯁꯨ ꯃꯅꯥꯛꯇ ꯆꯪꯁꯤꯜꯂꯒ, "ꯂꯩꯅꯥ, ꯀꯩꯗꯧꯔꯒꯦ?" ꯍꯥꯏꯅ ꯍꯪꯉꯤ꯫ ꯂꯩꯅꯥ ꯀꯩꯁꯨ ꯈꯨꯝꯃꯛꯇꯦ꯫ ꯑꯗꯨꯕꯨ ꯃꯃꯤꯠꯇꯣ ꯁꯪꯅ ꯌꯦꯡꯉꯒ ꯑꯩꯈꯣꯏꯗ ꯈꯨꯗꯣꯝꯕꯤ ꯊꯤꯜꯂꯒ, "ꯅꯣꯏꯒꯤ ꯃꯔꯛꯇ ꯂꯩꯗꯣ ꯑꯩ ꯀꯤꯖꯩꯌꯦ꯫" ꯃꯄꯥꯟꯗ ꯑꯩꯈꯣꯏ ꯃꯌꯥꯝ ꯂꯥꯡꯅꯕꯗꯣ ꯇꯥꯕꯗꯒꯤ ꯃꯅꯨꯡꯗꯒꯤ ꯑꯩꯈꯣꯏ ꯀꯀꯥꯒ ꯑꯩꯈꯣꯏ ꯆꯆꯥꯒꯁꯨ ꯊꯣꯛꯂꯛꯑꯦ꯫ ꯑꯩꯈꯣꯏ ꯂꯩꯅꯥꯒꯤ ꯃꯇꯧꯗꯨ ꯎꯕꯗ ꯆꯆꯥꯅ ꯆꯦꯟꯁꯤꯜꯂꯒ, "ꯏꯆꯥ ꯊꯣꯏꯕꯤ, ꯏꯆꯥꯕꯨ ꯀꯩꯗꯧꯔꯒꯦ?" ꯂꯩꯅꯥꯅ, "ꯃꯃꯥ, ꯑꯩ ꯌꯥꯝ ꯀꯤꯖꯩꯌꯦ꯫ ꯑꯩꯕꯨ ꯀꯣꯟꯕꯤꯌꯣ꯫ ꯁꯦ, ꯑꯩꯕꯨ ꯆꯦꯠꯅ ꯀꯣꯟꯕꯤꯌꯣꯕ꯫ ꯇꯨ, ꯑꯁꯤꯗ ꯃꯣꯏꯒꯤ ꯃꯔꯛꯇ ꯌꯥꯝꯅ ꯀꯤꯕ ꯇꯝꯊꯤꯕꯤ ꯅꯨꯄꯤ ꯑꯃ ꯌꯥꯎꯔꯦ꯫ ꯑꯩ ꯑꯁꯤꯒꯤ ꯚꯨꯠꯁꯤ ꯌꯥꯝꯅ ꯀꯤꯖꯩꯌꯦ꯫" ꯆꯆꯥꯅ ꯑꯩꯈꯣꯏꯗ ꯑꯃꯨꯛ ꯌꯦꯡ, ꯑꯩꯈꯣꯏ ꯂꯩꯅꯥꯗ ꯑꯃꯨꯛ ꯌꯦꯡ ꯇꯧꯔꯒ ꯂꯩ꯫ ꯑꯩꯈꯣꯏꯁꯨ ꯄꯥꯈꯠꯂꯦ꯫ ꯑꯗꯨꯗꯒꯤꯗꯤ ꯀꯀꯥꯅ ꯑꯩꯈꯣꯏ ꯂꯩꯅꯥꯗꯣ ꯄꯝꯃꯒ ꯏꯃꯨꯡꯗ ꯄꯨꯁꯤꯟꯈ꯭ꯔꯦ꯫ ꯑꯩꯈꯣꯏ ꯃꯌꯥꯝꯁꯨ ꯇꯤꯡꯉꯛ ꯇꯤꯡꯉꯛ ꯌꯦꯡꯉꯒ ꯂꯩꯍꯧꯔꯦ꯫ ꯇꯁꯦꯡꯕꯗꯤ ꯑꯩꯈꯣꯏ ꯃꯃꯥꯒ ꯑꯩꯈꯣꯏ ꯆꯆꯥꯒ ꯀꯌꯥ ꯀꯧꯅꯗꯦ꯫ ꯑꯗꯨꯅ ꯑꯩꯈꯣꯏꯁꯨ ꯀꯌꯥ ꯀꯟꯅ ꯇꯧꯔ ꯈꯣꯟꯗꯥꯅꯗꯦ꯫ ꯑꯗꯨꯕꯨ ꯑꯉꯥꯡꯈꯩꯗꯤ ꯑꯩꯈꯣꯏꯅ ꯌꯥꯝ ꯂꯨꯅ ꯇꯧꯖꯩ꯫ ꯆꯆꯥꯁꯨ ꯂꯥꯏꯇꯤꯟꯒꯤ ꯃꯇꯥꯡꯗ ꯈꯔ ꯀꯥ ꯍꯦꯟꯅ ꯊꯥꯖꯩ꯫ ꯑꯩꯈꯣꯏ ꯃꯥꯗꯤ ꯆꯨꯝꯗ꯭ꯔꯤꯡꯅꯤ, ꯂꯥꯏꯇꯤꯟ ꯀꯌꯥ ꯆꯪꯗꯦ꯫ ꯑꯗꯨꯕꯨ ꯄꯨꯛꯅꯤꯡꯗꯗꯤ ꯌꯥꯝ ꯆꯦꯠꯅ ꯂꯥꯠꯆꯩ꯫ ꯃꯈꯣꯏ ꯑꯅꯤꯅ ꯅꯤꯡꯉꯥꯏ ꯁꯪꯗꯥꯟꯅꯔꯤꯁꯤꯁꯨ ꯂꯥꯏꯇꯤꯟꯒꯤ ꯃꯇꯥꯡꯗꯒꯤꯅꯤ꯫ ꯃꯃꯥꯅ ꯃꯌꯥꯝ ꯃꯃꯥꯡꯗ ꯎꯠꯊꯣꯛꯄꯁꯦ ꯀꯌꯥ ꯄꯥꯝꯗꯦ, ꯑꯗꯨꯕꯨ ꯑꯩꯈꯣꯏ ꯆꯆꯥꯗꯤ ꯃꯌꯥꯝ ꯃꯃꯥꯡꯗ ꯂꯥꯏꯇꯤꯟꯒꯤ ꯃꯇꯥꯡꯗ ꯑꯗꯨꯛ ꯍꯪꯅ ꯄꯨꯛꯅꯤꯡ ꯂꯨꯞꯁꯤꯟꯕ ꯄꯥꯝꯖꯩ꯫ ꯃꯁꯤꯅ ꯃꯔꯝ ꯑꯣꯏꯔꯒ ꯃꯈꯣꯏ ꯑꯅꯤ ꯀꯌꯥ ꯌꯥꯅꯗꯦ꯫ ꯃꯇꯧꯗꯨ ꯑꯩꯈꯣꯏ ꯂꯣꯏꯅ ꯄꯥꯈꯠꯅꯔꯦ꯫ ꯀꯥꯏꯅꯊꯪꯗ ꯑꯩꯈꯣꯏ ꯆꯦꯒ ꯏꯕꯥꯏꯒꯗꯨ ꯒ꯭ꯌꯥꯁ ꯁꯤꯂꯤꯟꯗꯔꯗꯨ ꯄꯤꯔꯒ ꯍꯟꯈꯤꯅꯕ ꯍꯥꯏ꯫ ꯑꯗꯨꯕꯨ ꯏꯆꯦꯒ ꯏꯕꯥꯏꯒꯅ ꯋꯥꯔꯤ ꯄꯨꯝꯕꯗꯨ ꯍꯥꯏꯔꯝꯁꯤ ꯍꯥꯏꯕꯅꯤ꯫ ꯑꯗꯨꯗ ꯏꯃꯥꯟꯅꯕꯗꯨꯅ, "ꯍꯥꯏꯔꯨꯔꯅꯨ, ꯍꯣꯔꯦꯟ ꯂꯥꯏ ꯇꯤꯟ ꯑꯣꯛꯄ ꯌꯥꯎꯔꯗꯤ ꯁꯣꯏꯗꯅ ꯑꯩꯈꯣꯏꯗ ꯂꯥꯛꯀꯅꯤ꯫ ꯂꯥꯏ ꯇꯤꯟ ꯑꯣꯛꯅꯕ ꯌꯥꯎꯔꯗꯤ ꯑꯩꯈꯣꯏ ꯃꯥꯗ ꯍꯦꯛ ꯌꯦꯡꯕꯅꯤ꯫ ꯑꯗꯨꯗ ꯑꯩ ꯍꯥꯏꯔꯒꯦ꯫" ꯑꯩꯁꯨ ꯍꯦꯛ ꯆꯪꯉꯒ ꯍꯥꯏꯔꯨꯒꯦꯁꯨ ꯈꯧꯇꯛ ꯆꯥꯏ꯫ ꯃꯍꯩ ꯊꯥꯖꯤꯜꯂꯛꯏ, ꯚꯨꯠ ꯊꯥꯖꯤꯜꯂꯛꯏ ꯀꯥꯏꯅꯒ ꯍꯥꯏꯔꯛꯀꯗ꯭ꯔꯥꯅ꯫ ꯑꯩꯈꯣꯏ ꯆꯥꯗꯣ ꯈꯔ ꯍꯥꯏꯉꯝ ꯇꯧꯉꯝꯃꯦ꯫ ꯂꯥꯏ ꯇꯤꯟꯗꯁꯨ ꯀꯥ ꯍꯦꯟꯅ ꯊꯥꯖꯕ ꯃꯤꯅꯤꯅ꯫ ꯑꯩꯈꯣꯏ ꯆꯦꯈꯣꯏ ꯆꯠꯈ꯭ꯔꯕ ꯃꯇꯨꯡ ꯏꯃꯥꯟꯅꯕꯗꯨꯁꯨ ꯆꯠꯈ꯭ꯔꯦ꯫ ꯑꯩꯅ ꯑꯩꯈꯣꯏ ꯃꯥꯗ ꯍꯦꯛꯇ ꯆꯪꯉꯒ ꯍꯥꯏꯔꯨꯔꯁꯤ, ꯑꯩꯈꯣꯏ ꯂꯩꯅꯥꯒꯤ ꯈꯟꯕꯗ ꯌꯥꯝ ꯅꯨꯡꯉꯥꯏꯇꯦ ꯍꯥꯏꯕꯗꯨꯁꯨ ꯃꯃꯥꯅ, "ꯃꯑꯣꯡ ꯌꯦꯡꯈꯤꯁꯤ, ꯍꯦꯛꯇ ꯆꯪꯕ ꯌꯥꯔꯣꯏ꯫ ꯀꯩꯁꯨ ꯇꯧꯔꯝꯗ꯭ꯔꯕꯗꯤ ꯇꯥꯊꯤ ꯇꯥꯊꯤ ꯉꯥꯡꯉꯛꯀꯗꯣꯏꯅꯦ꯫ ꯑꯁꯤꯒꯤ ꯅꯨꯄꯤꯁꯦ ꯄꯨꯔꯥ ꯍꯤꯡꯆꯥꯕꯤꯅꯦ, ꯅꯪꯅ ꯈꯪꯗ ꯇꯧꯏꯅꯦ꯫" ꯑꯩꯅ, "ꯏꯃꯥ, ꯑꯩꯈꯣꯏ ꯆꯥꯅ ꯀꯩꯁꯨ ꯍꯥꯏꯔꯛꯑꯣꯏꯗ, ꯃꯥꯁꯨ ꯂꯥꯏ ꯇꯤꯟꯗꯤ ꯌꯥꯝ ꯊꯥꯖꯩ ꯍꯥꯏꯗꯨꯗꯤ꯫" ꯑꯩꯈꯣꯏ ꯃꯥꯅ, "ꯈꯪꯗꯦ, ꯅꯪ ꯆꯪꯉꯒ ꯍꯥꯏꯒꯦꯁꯨ ꯍꯦꯛ ꯍꯥꯏꯔꯨꯔꯣ꯫ ꯅꯃꯥꯟꯅꯕꯗꯨꯅꯁꯨ ꯍꯥꯏꯔꯨꯔꯅꯨ ꯍꯥꯏꯔꯝꯃꯤꯗꯨꯕꯣ꯫ ꯇꯧꯔꯣ ꯇꯧꯔꯣ ꯅꯣꯏ ꯑꯄꯥꯝꯕꯗꯣ꯫" ꯑꯩ ꯃꯃꯥꯒꯤ ꯋꯥꯍꯩꯗꯨꯗ ꯇꯨꯃꯤꯟ ꯂꯩꯔꯦ꯫ ꯋꯥꯈꯜꯗꯗꯤ ꯐꯥꯎꯔꯛꯑꯦ, "ꯍꯣꯏꯗꯍꯦ, ꯉꯁꯤꯒꯤ ꯑꯍꯤꯡꯁꯤꯃꯗꯤ ꯃꯑꯣꯡ ꯌꯦꯡꯉꯒꯦ꯫ ꯍꯣꯔꯦꯟ ꯀꯩꯀꯩ ꯇꯧꯅꯕꯒ ꯇꯥꯔꯛꯂꯗꯤ ꯍꯦꯛꯇ ꯆꯦꯟꯁꯤꯟꯕ ꯍꯥꯏꯗꯨꯅꯤ꯫" ꯑꯁꯨꯝꯅ ꯑꯩ ꯆꯥꯛ ꯏꯁꯤꯡ ꯐꯖꯅ ꯆꯥꯊꯣꯛꯂꯒ ꯉꯟꯇꯥ ꯇꯨꯝꯅꯕ ꯇꯧꯔꯦ꯫ ꯍꯛꯆꯥꯡꯁꯨ ꯉꯁꯥꯏ ꯑꯌꯨꯛꯇꯒꯤ ꯆꯠꯂꯨꯕꯅ ꯌꯥꯝ ꯆꯣꯛꯊꯔꯦ꯫ ꯑꯩꯅ ꯐꯃꯨꯡ ꯍꯦꯛ ꯆꯪꯕꯒ ꯑꯩꯈꯣꯏ ꯆꯦꯁꯨ ꯐꯣꯟ ꯇꯧꯔꯛꯂꯒ ꯃꯣꯏꯁꯨ ꯄꯣꯊꯥꯗꯧꯔꯦ, ꯆꯥꯛ ꯏꯁꯤꯡ ꯆꯥꯕ ꯂꯣꯏꯔꯦ ꯍꯥꯏꯔꯛꯑꯦ꯫ ꯑꯗꯨꯗꯒꯤꯗꯤ ꯄꯣꯊꯥꯅꯔꯁꯤ ꯍꯥꯏꯗꯨꯅ ꯐꯣꯟꯗꯣ ꯊꯝꯅꯔꯦ꯫ ꯑꯩ ꯑꯩꯒꯤ ꯐꯣꯟꯗꯨ ꯁꯨꯝ ꯃꯦꯠꯂꯒ ꯒꯨꯒꯜꯗ ꯍꯦꯂꯣꯏꯒꯨꯝꯕ ꯚꯨꯠꯀꯨꯝꯕ ꯑꯣꯛꯅꯕꯒꯤ ꯃꯇꯥꯡꯗ ꯁꯨꯝ ꯄꯥꯔꯝꯃꯤ꯫ ꯑꯩ ꯑꯗꯒꯤꯗꯤ ꯑꯗꯨꯝ ꯇꯨꯝꯊꯈ꯭ꯔꯦ꯫ ꯃꯪꯗꯁꯨ ꯚꯨꯠ ꯄ꯭ꯔꯦꯠꯀꯤ ꯃꯪ ꯉꯥꯛꯇꯅꯤ ꯃꯪꯉꯤꯁꯦ꯫ ꯑꯩꯅ ꯙꯨꯞ ꯊꯥꯎꯃꯩ ꯊꯥꯒꯦ ꯍꯥꯏꯗꯨꯅ ꯃꯪꯗꯨꯗ ꯇꯧꯔꯝꯃꯤ꯫ ꯂꯥꯏꯅꯤꯡꯊꯧ ꯀꯥꯗ ꯊꯥꯔꯤꯕ ꯎꯄꯨꯗꯨꯗꯒꯤ ꯂꯥꯏꯒꯨꯝꯕ ꯑꯃꯅ ꯃꯨꯟꯅ ꯌꯦꯡꯉꯛꯄꯗꯒꯤ ꯑꯩ ꯈꯪꯄ꯭ꯔꯦꯛ ꯈꯪꯅ ꯃꯤꯀꯞ ꯊꯣꯛꯂꯛꯏ꯫ ꯑꯩ ꯁꯣꯔ ꯆꯥꯅꯤꯡ ꯆꯃꯥꯡ ꯇꯧꯅ ꯑꯩꯒꯤ ꯈꯨꯠꯁꯤꯅ ꯑꯩꯒꯤ ꯐꯣꯟꯗꯨ ꯊꯤ꯫ ꯑꯗꯨꯕꯨ ꯈꯪꯍꯧꯗꯅ ꯀꯅꯥꯒꯨꯝꯕ ꯑꯃꯒꯤ ꯈꯨꯠꯀꯨꯝꯕ ꯃꯣꯟ ꯃꯣꯟ ꯂꯥꯎꯕ ꯑꯃ ꯊꯦꯡꯅꯩ꯫ ꯑꯩ ꯈꯪꯄ꯭ꯔꯦꯛ ꯈꯪꯅ ꯐꯨꯛ ꯂꯥꯎꯅ ꯍꯧꯒꯠꯂꯤ꯫ ꯑꯗꯨꯒ ꯑꯩꯅ ꯌꯦꯡꯉꯨꯕ ꯃꯇꯝꯗꯗꯤ ꯑꯩꯒꯤ ꯏꯆꯟꯅꯨꯄꯤꯒꯤ ꯇꯦꯗꯤ ꯕꯤꯌꯔꯗꯣ ꯑꯣꯏꯔꯝꯃꯤ꯫ ꯑꯩ ꯌꯥꯝ ꯁꯥꯎꯅꯤꯡꯈꯤ꯫ ꯏꯁꯧ ꯂꯥꯡꯉꯤ꯫ "ꯑꯉꯥꯡꯅꯤꯅ ꯁꯤꯕꯨ ꯃꯤꯍꯨꯜꯒ ꯑꯥ ꯌꯧꯔꯨꯔꯦ꯫" ꯑꯗꯒꯤꯗꯤ ꯐꯣꯟꯗꯣ ꯂꯧꯈꯠꯂꯒ ꯑꯩꯅ ꯌꯦꯡꯉꯨꯕꯗꯗꯤ ꯄꯨꯡ 12 ꯆꯞ ꯆꯥꯅ ꯇꯥꯔꯒ ꯂꯩꯔꯝꯃꯦ꯫ ꯇꯥꯟꯖꯥꯗꯨꯗ ꯍꯨꯏ ꯃꯌꯥꯝ ꯀꯞꯄꯒꯤ ꯃꯈꯣꯜꯁꯨ ꯇꯥꯔꯛꯏ꯫ ꯑꯍꯤꯡ ꯅꯣꯡꯌꯥꯏ ꯆꯕꯨꯛꯇꯨꯗ ꯃꯤꯀꯞ ꯃꯤꯔꯥꯎꯈꯣꯜ ꯑꯃꯠꯇ ꯇꯥꯗꯦ꯫ ꯑꯩꯅ ꯇꯥꯔꯤꯕ ꯍꯥꯏꯕꯕꯨ ꯍꯨꯏꯅ ꯀꯞꯄꯒꯤ ꯈꯣꯟꯖꯦꯜꯗꯨꯇꯅꯤ꯫ ꯊꯪꯅꯕ ꯃꯤꯀꯨꯞꯇꯅ ꯑꯩꯒ ꯌꯥꯝ ꯅꯛꯅꯅ ꯀꯔꯤꯒꯨꯝꯕ ꯈꯔ ꯂꯩꯃꯥꯏꯗ ꯇꯥꯈꯤꯕꯒꯨꯝ ꯇꯥꯏ꯫ ꯑꯩ ꯈꯪꯄ꯭ꯔꯦꯛ ꯈꯪꯉꯤ꯫ ꯐꯨꯛ ꯂꯥꯎꯅ ꯍꯧꯒꯠꯂꯒ ꯌꯦꯡꯕꯗꯗꯤ ꯑꯩꯒꯤ ꯐꯃꯥꯡꯗꯗꯤ ꯀꯩꯝꯇ ꯇꯥꯔꯝꯗ꯭ꯔꯦ꯫ ꯏꯁꯥꯁꯤ ꯈꯔ ꯈꯔ ꯍꯩꯅꯔꯛꯇꯕ ꯍꯧꯔꯦ꯫ ꯁꯨꯝ ꯍꯩꯅꯗ ꯍꯩꯅꯗ ꯑꯩꯒꯤ ꯀꯥꯒꯤ ꯐꯛꯂꯥꯡꯗꯣ ꯁꯨꯝ ꯀꯣꯏꯅ ꯌꯦꯡꯉꯨ꯫ ꯑꯗꯨ ꯑꯃꯨꯛ ꯌꯦꯡꯉꯨꯔꯒ ꯑꯩꯒꯤ ꯀꯥꯡꯈꯗ ꯌꯦꯡꯅꯤꯡꯕ ꯑꯃꯨꯛ ꯐꯥꯎꯔꯛꯏ꯫ ꯑꯃꯨꯛ ꯑꯩꯒꯤ ꯀꯥꯡꯈꯗ ꯄꯥꯛꯊꯔꯒ ꯌꯦꯡꯉꯁꯤꯔꯥ ꯈꯜꯂꯛꯑꯦ꯫ ꯑꯗꯨ ꯈꯜꯂꯒꯁꯨ ꯑꯩ ꯌꯦꯡꯕꯗꯤ ꯉꯝꯃꯝꯗꯦ꯫ ꯑꯃꯨꯛ ꯑꯩꯒꯤ ꯀꯥꯗꯣ ꯌꯥꯝ ꯃꯝꯃꯦꯅ ꯊꯣꯡꯅꯥꯎ ꯄꯥꯜꯂꯒꯦ ꯍꯥꯏꯗꯨꯅ ꯊꯨꯒꯥꯏꯔꯨꯕ ꯐꯛꯂꯥꯡ ꯑꯍꯣꯕꯗꯣ ꯑꯩꯒꯤ ꯃꯤꯠꯁꯦ ꯍꯦꯛ ꯃꯤꯠꯌꯦꯡꯐꯝ ꯑꯣꯏꯔꯨꯔꯦ꯫ ꯑꯩ ꯑꯍꯣꯕꯗꯨꯗ ꯁꯨꯝ ꯌꯦꯡꯉꯤ꯫ ꯉꯛꯁꯨ ꯍꯥꯏꯐꯦꯠ ꯊꯥꯡꯒꯠꯂꯒ ꯌꯦꯡꯅꯤꯡꯕ ꯐꯥꯎꯔꯛꯄꯗꯒꯤ ꯍꯥꯏꯐꯦꯠ ꯊꯥꯡꯒꯠꯂꯒ ꯌꯦꯡꯉꯨꯏ꯫ ꯃꯨꯁꯤꯟ ꯃꯨꯕ ꯑꯃ ꯎꯔꯛꯑꯦ꯫ ꯑꯩ ꯐꯠ ꯂꯥꯎꯅ ꯂꯨꯛꯊꯩ꯫ ꯏꯁꯥꯗ ꯑꯀꯤꯕ ꯑꯃ ꯐꯥꯎꯖꯤꯜꯂꯛꯑꯦ꯫ ꯍꯨꯏꯁꯨ ꯁꯨꯝ ꯀꯞꯈꯠꯂꯛꯑꯦ꯫ ꯃꯣꯏꯒꯤ ꯈꯣꯟꯖꯦꯜꯁꯨ ꯁꯨꯝ ꯅꯛꯁꯤꯜꯂꯛꯑꯦ꯫ ꯑꯩ ꯀꯤꯕ ꯁꯨꯝ ꯍꯦꯟꯃꯜꯂꯛꯄꯗꯒꯤ ꯐꯨꯛ ꯍꯧꯒꯠꯂꯒ ꯑꯍꯣꯕꯗ ꯂꯩꯔꯤꯕꯗꯨ ꯀꯔꯤꯅꯣ ꯃꯨꯟꯅ ꯌꯦꯡꯂꯒꯦ ꯈꯜꯂꯛꯑꯦ꯫ ꯑꯀꯤꯕꯅ ꯈꯨꯗꯨꯝꯗꯤ ꯆꯜꯍꯜꯂꯔꯣꯏ ꯈꯟꯗꯨꯅ ꯑꯩ ꯐꯨꯛ ꯍꯧꯒꯠꯂꯒ ꯑꯍꯣꯕꯗꯨꯗ ꯌꯦꯡꯉꯦ꯫ ꯑꯗꯨꯒꯗꯤ ꯑꯩꯅ ꯎꯔꯤꯕ ꯑꯃꯨꯕꯗꯨꯗꯤ ꯇꯥꯏꯔꯦꯜ ꯄꯥꯝꯕꯤꯅ ꯊꯥꯕꯜ ꯐꯅ ꯊꯣꯛꯂꯤꯕ ꯊꯥꯖꯒꯤ ꯃꯃꯥꯡꯗ ꯍꯧꯕ ꯑꯣꯏꯔꯝꯈꯤ꯫ ꯑꯩ ꯁꯣꯔ ꯁꯥꯡꯅ ꯍꯣꯟꯗꯣꯛꯏ꯫ ꯋꯥꯈꯜꯗꯗꯤ ꯈꯜꯂꯤ, ꯀꯩꯒꯨꯝꯕ ꯈꯔ ꯇꯧꯒꯗꯧꯔꯦ ꯍꯥꯏꯕꯁꯤ꯫ ꯑꯩ ꯐꯃꯨꯡꯗꯒꯤ ꯐꯨꯛ ꯍꯧꯒꯠꯂꯒ ꯑꯩꯈꯣꯏ ꯃꯥꯒꯤ ꯀꯥꯗ ꯆꯪꯉꯤ꯫ ꯑꯩꯅ ꯏꯃꯥꯕꯨ ꯍꯧꯗꯣꯛꯏ꯫ "ꯏꯃꯥꯎ, ꯏꯃꯥꯎ, ꯇꯥꯕ꯭ꯔꯣ? ꯁꯤ ꯏꯃꯥꯎ, ꯇꯥꯕ꯭ꯔꯥ ꯍꯥꯏꯕꯅꯦ꯫" ꯑꯩꯈꯣꯏ ꯃꯥꯅ, "ꯀꯩꯗꯧꯔꯒꯦ? ꯎꯏꯔꯨꯝ ꯇꯨꯝꯊꯗ ꯉꯥꯏꯔꯤꯌꯦ꯫ ꯀꯣꯛ ꯇꯨꯝꯃꯨꯔꯣ ꯌꯥꯗ꯭ꯔꯣ? ꯑꯩꯅ, "ꯏꯃꯥ, ꯑꯩ ꯏꯊꯟꯗ ꯇꯨꯝꯕꯁꯦ ꯁꯨꯝ ꯀꯤꯖꯔꯦꯕ, ꯑꯩꯒꯤ ꯅꯥꯛꯇ ꯇꯨꯝꯁꯤ ꯂꯥꯛꯑꯣ꯫" ꯑꯩꯈꯣꯏ ꯃꯥꯅ, "ꯇꯥꯅꯤꯡꯗꯦꯍꯦ, ꯅꯇꯨ ꯊꯤ ꯍꯥꯏꯔꯀꯥꯟꯁꯤꯗ, ꯁꯣ, ꯇꯨꯝꯃꯨꯔꯣ꯫" ꯑꯩꯅ, "ꯏꯃꯥ, ꯀꯥꯔꯟ ꯉꯥꯡ ꯂꯩꯔꯅꯨ, ꯂꯥꯛꯑꯣ ꯍꯥꯏꯕꯅꯤ, ꯍꯧꯒꯠꯂꯣꯕ꯫ ꯏꯁꯤꯡꯁꯨ ꯈꯧꯔꯥꯡꯕꯅ ꯌꯥꯗ꯭ꯔꯦ, ꯆꯥꯛꯈꯨꯝꯗ ꯑꯝꯇ ꯆꯪꯉꯨꯁꯦꯕ, ꯃꯄꯥꯟꯁꯨ ꯌꯥꯝ ꯊꯣꯛꯅꯤꯡꯉꯤ꯫" ꯑꯩꯈꯣꯏ ꯃꯥꯗꯣ ꯏꯁꯧ ꯂꯥꯡꯅ ꯂꯥꯡꯅ ꯍꯧꯒꯠꯂꯛꯑꯦ꯫ ꯑꯩꯅ, "ꯀꯅꯥꯅꯣ ꯇꯦꯗꯤ ꯕꯤꯌꯔꯗꯣ ꯑꯩꯒꯤ ꯐꯃꯨꯡꯗ ꯊꯅꯝꯃꯤꯗꯨꯕꯣ?" ꯑꯩꯗꯤ ꯃꯤꯀꯞ ꯊꯣꯛꯂꯛꯄꯗ ꯈꯪꯉꯨꯔꯦ꯫ ꯏꯃꯥꯅ, "ꯅꯆꯟꯇꯣꯝꯕꯤꯗꯣ ꯅꯪ ꯃꯅꯥꯛꯇ ꯇꯨꯝꯅꯤ ꯇꯧꯔꯝꯕꯅꯤ, ꯍꯧꯖꯤꯛꯄꯨꯗꯤ ꯅꯆꯦ ꯌꯥꯏꯒ ꯇꯨꯝꯈ꯭ꯔꯕꯅꯤ, ꯃꯥꯅ ꯊꯅꯝꯃꯤ ꯑꯣꯏꯔꯝꯅꯤ꯫" ꯑꯁꯨꯝꯅ ꯏꯃꯥꯅ ꯇꯨꯡꯗ ꯑꯩꯅ ꯃꯥꯡꯗ ꯊꯥꯔꯒ ꯆꯥꯛꯈꯨꯝ ꯇꯝꯅ ꯆꯪꯉꯤ꯫ ꯆꯥꯛꯈꯨꯝꯒꯤ ꯊꯣꯡꯖꯤꯟ ꯍꯦꯛ ꯌꯧꯕꯒ ꯆꯥꯛꯈꯨꯝꯗꯒꯤ ꯀꯅꯥꯒꯨꯝꯕ ꯑꯃ ꯃꯅꯤꯡ ꯊꯣꯡꯂꯣꯝꯗ ꯆꯦꯟꯊꯣꯛꯈꯤꯕꯒꯤ ꯃꯈꯣꯟ ꯇꯥꯏ꯫ ꯑꯗꯨꯒ ꯀꯣꯜ ꯂꯤꯛ ꯃꯊꯛꯇ ꯂꯩꯕꯗꯨꯁꯨ ꯃꯈꯥꯗ ꯇꯥꯔꯛꯄꯒꯤ ꯃꯈꯣꯟꯗꯣ ꯇꯥꯔꯛꯑꯦ꯫ ꯑꯩꯈꯣꯏ ꯃꯥꯅ "ꯍꯨꯔꯥꯟꯕ ꯆꯪꯉꯤꯅꯦ" ꯍꯥꯏꯔꯒ ꯆꯥꯛꯈꯨꯝꯒꯤ ꯃꯩꯗꯣ ꯐꯠ ꯂꯥꯎꯅ ꯊꯥꯜꯂꯦ꯫ ꯑꯩꯈꯣꯏ ꯃꯥ ꯏꯕꯥꯅꯤ ꯊꯨꯅ ꯆꯪꯁꯤꯜꯂꯒ ꯌꯦꯡꯉꯨꯕꯗꯗꯤ ꯆꯥꯛꯈꯨꯝꯗ ꯂꯩꯔꯤꯕ ꯀꯣꯜ ꯂꯤꯛꯈꯩꯗꯣ ꯃꯐꯝ ꯆꯥꯅ ꯆꯥꯅ ꯂꯩꯔꯝꯃꯤ꯫ ꯂꯩꯃꯥꯏꯗꯁꯨ ꯀꯔꯤꯒꯨꯝꯕ ꯄꯣꯠꯁꯛ ꯑꯃꯠꯇ ꯇꯥꯔꯝꯗꯦ꯫ ꯑꯩꯈꯣꯏ ꯃꯥ ꯏꯕꯥꯅꯤ ꯃꯨꯟꯅ ꯆꯞ ꯂꯦꯞꯇꯨꯅ ꯌꯦꯡꯉꯦ꯫ ꯃꯅꯤꯡ ꯊꯣꯡꯗꯨꯁꯨ ꯂꯣꯜꯂꯒ ꯑꯗꯨꯝ ꯅꯤꯡꯊꯤꯅ ꯂꯩꯔꯝꯃꯦ꯫ ꯑꯩ ꯑꯀꯤꯕ ꯐꯥꯖꯤꯜꯂꯦ꯫ ꯑꯩꯈꯣꯏ ꯃꯥꯅ, "ꯏꯁꯤꯡ ꯊꯛꯅꯤꯗꯣ ꯊꯛꯑꯣꯗꯅ꯫" ꯑꯩꯅ, "ꯎꯝ꯫" ꯑꯁꯤ ꯍꯥꯏꯔꯒ ꯔꯦꯛꯇꯒꯤ ꯒ꯭ꯂꯥꯁ ꯑꯃ ꯂꯧꯊꯔꯒ ꯐꯤꯜꯇꯔꯗꯒꯤ ꯏꯁꯤꯡꯗꯨ ꯌꯥꯔꯒ ꯊꯛꯏ꯫ ꯑꯁꯨꯝꯅ ꯏꯃꯥꯒ ꯑꯩꯒ ꯑꯃꯨꯛ ꯆꯥꯛꯈꯨꯝꯗꯒꯤ ꯊꯣꯛꯂꯛꯏ꯫ ꯏꯃꯥꯅ ꯎꯄꯨ ꯃꯊꯛꯇꯒꯤ ꯈꯣꯏꯖꯨ ꯂꯩꯈꯥꯝꯗꯣ ꯂꯧꯊꯔꯒ ꯂꯥꯏꯅꯤꯡꯊꯧ ꯀꯥꯗꯨ ꯊꯣꯡ ꯂꯣꯟꯁꯤꯜꯂꯒ ꯊꯥꯗꯣꯛꯏ꯫ ꯋꯥꯈꯜꯗ ꯐꯥꯎꯔꯛꯏ, ꯀꯩꯁꯨ ꯇꯧꯔꯔꯣꯏꯗ ꯍꯥꯏꯅ꯫ ꯊꯪꯅꯕ ꯃꯤꯀꯨꯞꯇ ꯑꯩꯈꯣꯏꯒꯤ ꯃꯃꯥꯡ ꯊꯣꯡꯗꯣ ꯈꯪꯍꯧꯗꯅ ꯊꯤꯜꯂꯛꯏ꯫ ꯑꯩꯈꯣꯏ ꯃꯥ ꯏꯕꯥꯅꯤ ꯈꯪꯄ꯭ꯔꯦꯛ ꯈꯪꯅ ꯌꯦꯡꯅꯩ꯫ ꯑꯃꯨꯛꯁꯨ ꯊꯣꯡꯗꯣ ꯃꯅꯝ ꯃꯅꯝ ꯊꯤꯟꯖꯤꯜꯂꯛꯏ꯫ ꯑꯩꯈꯣꯏ ꯃꯥꯅ, "ꯀꯅꯥꯅꯣ? ꯀꯅꯥꯅꯣ?" ꯑꯩꯈꯣꯏ ꯃꯥꯅ "ꯀꯅꯥꯅꯣ?" ꯍꯥꯏꯅ ꯀꯧꯕꯗꯣ ꯀꯅꯥꯁꯨ ꯈꯨꯝꯃꯛꯇꯦ꯫ ꯈꯪꯍꯧꯗꯅ ꯀꯅꯥꯒꯨꯝꯕ ꯑꯃ ꯀꯞꯄꯒꯤ ꯃꯈꯣꯟ ꯇꯥꯔꯛꯑꯦ꯫ ꯑꯩꯈꯣꯏ ꯃꯥꯒ ꯑꯩꯒ ꯄꯥꯈꯠꯅ ꯊꯣꯡꯗꯣ ꯐꯠ ꯂꯥꯎꯅ ꯍꯥꯡꯗꯣꯛꯏ꯫ ꯀꯅꯥꯁꯨ ꯂꯩꯔꯝꯗꯦ꯫ ꯏꯃꯥꯒ ꯏꯕꯥꯅꯤ ꯈꯪꯄ꯭ꯔꯦꯛ ꯈꯪꯅ ꯊꯣꯡꯖꯥꯎꯗꯣ ꯑꯃꯨꯛ ꯐꯠ ꯂꯣꯟꯁꯤꯜꯂꯦ꯫ ꯍꯦꯛ ꯂꯣꯟꯁꯤꯟꯈꯤꯕꯒ ꯀꯧꯔꯛꯑꯦ ꯑꯩꯈꯣꯏ ꯆꯆꯥꯒꯤ ꯈꯣꯟꯖꯦꯜꯗ, "ꯏꯆꯦ, ꯊꯣꯡ ꯑꯝꯇ ꯍꯥꯡꯗꯣꯛꯑꯣ, ꯅꯆꯥꯅꯨꯄꯤꯗꯣ ꯀꯩꯅꯣꯝꯃ ꯇꯧꯈ꯭ꯔꯦ꯫" ꯑꯩꯈꯣꯏ ꯃꯥꯅ, "ꯑꯦ, ꯏꯅꯥꯎ, ꯅꯪ ꯑꯣꯏꯔꯦ?" ꯑꯁꯤ ꯍꯥꯏꯔꯒ ꯊꯣꯡꯗꯣ ꯑꯃꯨꯛ ꯍꯥꯡꯗꯣꯛꯏ꯫ ꯑꯃꯨꯛꯁꯨ ꯀꯅꯥꯝꯇ ꯂꯩꯔꯝꯗ꯭ꯔꯦ꯫ ꯑꯩꯈꯣꯏ ꯄꯥꯈꯠꯅ ꯊꯣꯡꯗꯣ ꯂꯣꯟꯁꯤꯟꯒꯦ ꯍꯦꯛ ꯇꯧꯕꯒ ꯑꯩꯈꯣꯏ ꯆꯆꯥꯗꯣ ꯐꯛꯂꯥꯡ ꯃꯔꯨꯝꯗꯒꯤ ꯊꯣꯛꯂꯛꯑꯦ꯫ ꯆꯆꯥꯍꯣꯏ ꯌꯨꯝꯒ ꯑꯩꯈꯣꯏ ꯌꯨꯝꯒ ꯇꯣꯉꯥꯟ ꯇꯣꯉꯥꯟꯅ ꯂꯩꯅꯩ꯫ ꯑꯩꯅ ꯆꯆꯥꯒꯤ ꯃꯅꯥꯛꯇ ꯆꯦꯟꯁꯤꯜꯂꯒ, "ꯆꯆꯥ, ꯀꯩꯗꯧꯔꯒꯦ?" ꯏꯃꯥꯅꯁꯨ "ꯀꯩꯗꯧꯔꯒꯦ?" ꯍꯥꯏꯅ ꯍꯪꯉꯤ꯫ ꯆꯆꯥꯅ, "ꯅꯆꯥꯅꯨꯄꯤꯗꯣ ꯂꯥꯏ ꯎꯇꯤꯟ ꯑꯣꯛꯄ ꯌꯥꯎꯕ ꯃꯥꯜꯂꯦ, ꯑꯝꯇ ꯂꯥꯛꯑꯣ ꯏꯆꯦ꯫" ꯆꯆꯥꯒꯤ ꯋꯥꯍꯩꯗꯨꯗ ꯑꯩꯈꯣꯏ ꯆꯆꯥꯒꯤ ꯌꯨꯝꯗ ꯑꯩꯈꯣꯏ ꯃꯥ ꯏꯕꯥꯅꯤ ꯆꯦꯟꯁꯤꯜꯂꯦ꯫ ꯃꯅꯨꯡꯗ ꯑꯩꯈꯣꯏ ꯂꯩꯅꯥꯗꯨ ꯑꯉꯥꯎꯕꯤꯒꯨꯝ ꯃꯨꯔꯨꯝ ꯃꯨꯔꯨꯝ ꯁꯣꯟꯗꯨꯅ ꯂꯩꯔꯝꯃꯤ꯫ ꯂꯩꯅꯥꯅ, "ꯑꯩꯕꯨ ꯊꯥꯗꯣꯛꯄꯤꯔꯣ, ꯑꯩꯕꯨ ꯊꯥꯗꯣꯛꯄꯤꯔꯣ, ꯑꯩ ꯆꯠꯈ꯭ꯔꯒꯦ, ꯑꯩꯗ ꯆꯠꯆꯈ꯭ꯔꯒꯦ꯫" ꯀꯀꯥꯅ, "ꯌꯥꯔꯣꯏꯌꯦ, ꯏꯆꯥ ꯀꯩꯗꯧꯕꯒꯤ ꯆꯠꯇꯣꯏꯅꯣ? ꯄꯄꯥ ꯂꯩꯁꯤꯗꯤ꯫" ꯂꯩꯅꯥꯅ, "ꯄꯄꯥ, ꯑꯩꯕꯨ ꯅꯨꯡꯁꯤꯕ꯭ꯔꯣ?" ꯀꯀꯥꯅ, "ꯎꯝ, ꯌꯥꯝ ꯅꯨꯡꯁꯤꯌꯦ꯫ ꯏꯆꯥꯅꯦ, ꯃꯐꯝ ꯀꯩꯗꯁꯨ ꯆꯠꯄ ꯌꯥꯔꯣꯏꯌꯦ꯫" ꯂꯩꯅꯥꯅ, "ꯄꯄꯥ, ꯑꯩꯁꯨ ꯄꯄꯥꯕꯨ ꯌꯥꯝꯅ ꯅꯨꯡꯁꯤꯌꯦ꯫ ꯃꯥꯅꯅꯦ, ꯇꯨ, ꯑꯩꯁꯦ ꯊꯣꯛꯂꯛꯇ꯭ꯔꯗꯤ ꯌꯨꯝꯁꯤꯒꯤ ꯃꯤ ꯑꯃ ꯁꯣꯏꯗꯅ ꯄꯨꯒꯅꯤ ꯍꯥꯏꯌꯦ꯫ ꯄꯄꯥ, ꯅꯣꯏꯁꯨ ꯄꯨꯍꯟꯅꯤꯡꯗꯦ, ꯃꯃꯥꯁꯨ ꯄꯨꯍꯟꯅꯤꯡꯗꯦ꯫" ꯆꯆꯥꯅ ꯑꯃꯨꯛ, "ꯌꯦꯡꯉꯣꯏ, ꯃꯃꯥꯁꯨ, ꯄꯄꯥꯁꯨ, ꯅꯪꯁꯨ ꯀꯅꯥꯝꯇꯅ ꯄꯨꯕ ꯉꯝꯃꯣꯏꯌꯦ꯫ ꯏꯄꯥ ꯂꯥꯏꯅꯤꯡꯊꯧ ꯁꯤꯗꯕ, ꯏꯃꯥ ꯂꯩꯃꯔꯦꯟ ꯁꯤꯗꯕꯤꯅ ꯑꯩꯈꯣꯏꯕꯨ ꯉꯥꯛꯄꯤ ꯁꯦꯟꯕꯤꯔꯤꯁꯤꯗꯤ꯫" ꯂꯩꯅꯥꯅ, "ꯀꯅꯥꯅ ꯍꯥꯏꯕ? ꯑꯩꯈꯣꯏꯒꯤ ꯂꯥꯏꯅꯤꯡꯊꯧꯗꯤ ꯂꯩꯇꯦꯅ꯫" ꯆꯆꯥꯅ ꯑꯃꯨꯛ, "ꯑꯩꯅ ꯍꯥꯏꯁꯤꯗꯤ, ꯏꯃꯥ ꯂꯩꯔꯤꯉꯩꯗꯅꯦ, ꯏꯆꯥꯕꯨ ꯃꯇꯨ ꯅꯥꯝꯃ ꯁꯣꯛꯀꯗꯕ ꯀꯅꯥꯁꯨ ꯂꯩꯇꯦ꯫ ꯑꯩꯈꯣꯏꯒꯤ ꯂꯥꯏꯅꯤꯡꯊꯧ ꯂꯥꯏꯃꯔꯦꯟ ꯐꯖꯅ ꯂꯩꯁꯤꯗꯤ, ꯏꯃꯥꯅ ꯅꯨꯡꯇꯤꯒꯤ ꯄꯨꯖꯥ ꯇꯧꯔꯤꯁꯤꯗꯤ꯫ ꯑꯗꯨꯅꯅꯦ, ꯏꯆꯥꯕꯨ ꯃꯇꯨ ꯅꯥꯝꯃ ꯁꯣꯛꯀꯗꯕ ꯖꯒꯠꯁꯤꯗ ꯇꯨꯃꯤꯠ ꯀꯥꯡ ꯐꯥꯎꯕ ꯂꯩꯇꯤꯌꯦ꯫" ꯂꯩꯅꯥꯅ, "ꯂꯩꯌꯦ ꯏꯃꯥ, ꯍꯣꯔꯦꯟꯅꯦ, ꯃꯃꯥꯅ ꯍꯦꯛ ꯇꯨꯝꯈꯤꯕꯒ ꯁꯤꯗ ꯂꯩꯔꯤꯕ ꯃꯌꯥꯝꯁꯤꯡꯁꯦ ꯑꯩꯅ ꯂꯣꯏꯅ ꯁꯨꯝꯂꯝꯗꯣꯏꯅꯦ꯫ ꯑꯗꯨꯗꯒꯤꯗꯤ ꯏꯪꯈꯣꯜ ꯃꯇꯣꯟꯗ ꯍꯧꯔꯤꯕ ꯂꯐꯨ ꯃꯈꯣꯡꯗꯒꯤ ꯃꯥꯅ ꯑꯩꯕꯨ ꯀꯧꯔꯛꯀꯅꯤ꯫ ꯑꯩ ꯑꯗꯨꯝ ꯆꯦꯟꯊꯣꯛꯈ꯭ꯔꯅꯤ꯫ ꯃꯃꯥꯈꯣꯏꯅ ꯑꯩꯕꯨ ꯀꯟꯕ ꯁꯨꯡꯉꯝ ꯉꯝꯃꯣꯏꯌꯦ꯫" ꯆꯆꯥꯅ ꯑꯃꯨꯛ, "ꯑꯩꯗꯤ ꯁꯨꯛꯇꯨꯝ ꯇꯨꯝꯃꯣꯏꯌꯦ꯫ ꯅꯪ ꯑꯗꯨꯝ ꯁꯦꯟꯅꯔꯒ ꯂꯩꯗꯣꯏꯅꯦ꯫ ꯏꯃꯥꯒꯤ ꯐꯅꯦꯛꯁꯤꯅꯅꯦ ꯏꯆꯥꯕꯨꯅꯦ ꯀꯨꯞꯄꯒ ꯊꯝꯗꯣꯏꯅꯦ꯫ ꯃꯃꯥꯒꯤ ꯐꯅꯦꯛꯅ ꯀꯨꯞꯄꯒ ꯂꯩꯔꯤꯉꯩꯗ ꯀꯔꯝꯕ ꯇꯤꯟꯃꯨ ꯂꯥꯏꯃꯨ ꯐꯠꯇꯕꯅ ꯃꯆꯥꯕꯨ ꯃꯃꯥꯒꯤ ꯃꯊꯥꯗꯒꯤ ꯁꯦꯠꯄ ꯉꯝꯒꯗꯧꯔꯤꯕꯅꯣ?" ꯂꯩꯅꯥꯅ ꯑꯃꯨꯛ, "ꯏꯃꯥ, ꯑꯩꯕꯨꯁꯨ ꯃꯪ ꯐꯥꯎꯗ ꯊꯤꯟꯗꯣꯛꯄꯤꯌꯨ꯫ ꯑꯩ ꯆꯠꯈ꯭ꯔꯒꯦ꯫ ꯀꯔꯤꯒꯨꯝꯕ ꯑꯩ ꯊꯣꯛꯂꯛꯇ꯭ꯔꯕꯗꯤ ꯏꯃꯨꯡꯁꯤꯒꯤ ꯃꯤ ꯑꯃ ꯅꯠꯇ꯭ꯔꯒ ꯑꯃꯗꯤ ꯁꯣꯏꯗꯅ ꯁꯤꯔꯅꯤꯌꯦ꯫ ꯏꯃꯥ, ꯑꯩ ꯅꯈꯣꯏ ꯃꯌꯥꯝꯕꯨ ꯌꯥꯝ ꯅꯨꯡꯁꯤꯌꯦ꯫ ꯑꯩꯕꯨ ꯁꯨꯃꯥꯡ ꯐꯥꯎꯗꯗꯤ ꯊꯤꯟꯗꯣꯛꯄꯤꯌꯨꯕ꯫" ꯑꯩꯈꯣꯏ ꯆꯆꯥꯅ, "ꯀꯩꯗꯧꯕꯒꯤ ꯊꯤꯟꯗꯣꯏꯕ? ꯀꯗꯥꯏꯗ ꯂꯩꯒꯦ ꯅꯪꯅ ꯃꯥ ꯃꯥ ꯍꯥꯏꯗꯨꯕꯣ?" ꯂꯩꯅꯥꯅ, "ꯏꯃꯥ, ꯑꯩꯈꯣꯏ ꯃꯈꯥꯗꯪꯒꯤ ꯌꯦꯅꯈꯥꯁꯤꯗ ꯂꯩꯔꯦ꯫ ꯑꯩꯕꯨ ꯂꯥꯛꯑꯣꯅ ꯃꯈꯨꯠ ꯈꯠꯂꯒ ꯀꯧ ꯂꯩꯔꯦ꯫ ꯑꯩ ꯆꯠꯂꯒꯦ꯫ ꯏꯃꯥ, ꯑꯩꯕꯨ ꯁꯨꯃꯥꯡ ꯐꯥꯎꯗ ꯊꯤꯟꯗꯣꯛꯄꯤꯌꯨ꯫" ꯇꯥꯟꯖꯥꯗꯨꯗ ꯑꯩꯈꯣꯏ ꯃꯥꯅ ꯐꯨꯛ ꯍꯧꯒꯠꯂꯒ ꯊꯣꯛꯈꯤ꯫ ꯉꯥꯏꯍꯥꯛ ꯂꯩꯔꯒ ꯆꯪꯉꯛꯏ꯫ ꯃꯈꯨꯠꯇ ꯈꯣꯏꯖꯨ ꯂꯩꯈꯥꯝ ꯄꯥꯏꯔꯒ ꯂꯥꯛꯏ꯫ ꯃꯅꯨꯡꯒꯤ ꯐꯨꯅꯥꯛ ꯃꯄꯥꯟꯗꯨꯗ ꯑꯩꯈꯣꯏ ꯄꯨꯂꯞ ꯐꯝꯃꯒ ꯂꯩ꯫ ꯏꯃꯥꯅ ꯐꯨꯅꯥꯛꯇ ꯈꯣꯏꯖꯨ ꯂꯩꯈꯥꯝꯗꯨ ꯃꯩ ꯊꯥꯔꯛꯏ꯫ ꯂꯩꯅꯥ ꯁꯥꯎꯒꯠꯂꯛꯏ꯫ "ꯅꯝꯊꯤꯌꯦ, ꯅꯝꯊꯤꯌꯦ꯫ ꯃꯆꯧꯕꯤ, ꯃꯥꯅꯅꯦ ꯅꯪꯁꯨ ꯍꯥꯠꯀꯅꯤ ꯍꯥꯏꯌꯦ꯫ ꯃꯆꯧꯕꯤ, ꯃꯨꯊꯠꯂꯣ ꯍꯥꯏꯕꯅꯦ, ꯃꯨꯊꯠꯂꯣ꯫" ꯑꯩꯈꯣꯏ ꯃꯥꯅ, "ꯃꯇꯤꯛ ꯂꯩꯔꯗꯤ ꯃꯕꯦꯝꯃ ꯑꯩꯒꯤ ꯏꯃꯥꯡꯗ ꯂꯦꯞꯄꯣ ꯍꯥꯏꯌꯨꯅꯦ꯫ ꯏꯆꯥꯕꯨ ꯄꯨꯕꯗꯤ ꯂꯥꯏꯔꯗꯅ ꯃꯥ ꯉꯁꯤ ꯃꯥꯏꯕꯤ ꯀꯧꯔꯒ ꯃꯇꯤꯛ ꯈꯪꯍꯟꯒꯦ꯫" ꯂꯩꯅꯥꯅ, "ꯃꯥꯆꯧꯕꯤ, ꯃꯥꯏꯕꯤꯗꯤ ꯀꯧꯒꯅꯨ ꯍꯥꯏꯌꯦ꯫ ꯍꯦꯛ ꯃꯥꯏꯕꯤ ꯀꯧꯕꯗ ꯑꯋꯥꯐꯝꯗ ꯇꯥꯍꯟꯒꯅꯤ ꯍꯥꯏꯌꯦ꯫" ꯑꯩꯈꯣꯏ ꯃꯥꯅ, "ꯍꯧꯖꯤꯛ ꯀꯥꯏꯗ ꯂꯩꯒꯦ ꯃꯥꯕꯣ?" ꯂꯩꯅꯥꯅ, "ꯑꯥ ꯂꯐꯨ ꯃꯈꯣꯡꯗ ꯆꯠꯈ꯭ꯔꯦ꯫ ꯌꯨꯝꯁꯤꯗꯒꯤ ꯃꯤ ꯑꯃ ꯍꯦꯛ ꯊꯣꯛꯂꯛꯄꯗ ꯑꯋꯥꯐꯝꯗ ꯇꯥꯍꯟꯒꯦ ꯍꯥꯏꯌꯦ꯫ ꯃꯥꯆꯧꯕꯤ, ꯃꯥꯆꯧꯕꯤꯅ ꯈꯣꯏꯖꯨ ꯂꯩꯈꯥꯝ ꯊꯥꯔꯨꯕꯗꯣ, ꯑꯗꯨꯒꯤ ꯃꯅꯝꯗꯨꯗ ꯃꯥ ꯅꯝꯊꯤꯌꯦꯅ ꯆꯠꯈ꯭ꯔꯦ꯫ ꯍꯧꯖꯤꯛ ꯂꯐꯨ ꯃꯈꯣꯡꯗ ꯌꯨꯝꯁꯤꯗꯒꯤ ꯃꯤ ꯑꯃ ꯊꯣꯛꯂꯛꯄ ꯃꯥ ꯉꯥꯏꯗꯨꯅ ꯂꯩꯈ꯭ꯔꯦ꯫ ꯃꯥꯆꯧꯕꯤ, ꯃꯥꯏꯕꯤ ꯀꯧꯒꯅꯨ, ꯈꯣꯏꯖꯨ ꯂꯩꯈꯥꯝꯗꯣ ꯃꯨꯊꯠꯂꯣ, ꯑꯩꯕꯨ ꯊꯤꯟꯕꯤꯔꯣꯕ, ꯑꯩ ꯁꯨꯃꯥꯡ ꯐꯥꯎꯗ ꯊꯤꯟꯕꯤꯔꯣ, ꯑꯩ ꯆꯠꯆꯈ꯭ꯔꯒꯦ꯫" ꯑꯩꯈꯣꯏ ꯃꯥꯅ, "ꯂꯩꯔꯝꯃꯣꯌꯣ꯫ ꯀꯀꯥꯗ ꯑꯃꯨꯛ ꯑꯣꯟꯁꯤꯜꯂꯒ, "ꯑꯇꯣꯝꯕ, ꯅꯌꯥꯝꯕꯗꯨꯗꯪ ꯂꯩꯔꯝꯃꯗꯤ ꯏꯅꯥꯎꯒꯤꯗꯃꯛ ꯆꯦꯟ ꯆꯣꯡꯗꯨꯅ ꯍꯣꯠꯅꯔꯝꯒꯗꯕꯅꯤ꯫ ꯍꯧꯖꯤꯛꯁꯨ ꯅꯇꯩꯃ ꯂꯩꯔꯤ꯫ ꯂꯥꯎ, ꯏꯇꯩꯃꯒ ꯆꯠꯁꯦ꯫ ꯏꯕꯨꯡꯉꯣꯒꯤ ꯃꯃꯥꯟꯅꯕꯒꯤ ꯃꯃꯥꯗꯣ ꯀꯧꯔꯨꯁꯤ꯫ ꯑꯩꯒꯤ ꯃꯥꯡ ꯊꯥꯎꯑꯣ꯫ ꯏꯆꯥꯇꯣꯝꯕꯤꯁꯦ ꯃꯥꯅ ꯂꯥꯛꯆꯕ ꯌꯥꯄꯣꯠꯇꯦ꯫" ꯀꯀꯥ ꯃꯄꯤ ꯏꯔꯥ ꯆꯦꯜꯂꯒ ꯑꯩꯈꯣꯏ ꯃꯥꯗ, "ꯏꯇꯩꯃ, ꯑꯩ ꯌꯥꯝ ꯂꯥꯟꯈ꯭ꯔꯦ꯫ ꯑꯩꯅ ꯏꯇꯩꯃꯕꯨ ꯃꯤꯔꯥꯏꯔꯨꯔꯦ꯫ ꯅꯅꯥꯎꯕꯨ ꯑꯃꯨꯛꯇ ꯉꯥꯛꯄꯤꯌꯨ꯫" ꯆꯆꯥꯁꯨ ꯏꯃꯥꯗ, "ꯏꯆꯦ, ꯑꯩꯁꯨ ꯂꯥꯜꯂꯦ꯫ ꯂꯥꯜꯂꯦ ꯍꯥꯏꯖꯕꯗ ꯐꯥꯎ ꯏꯊꯟꯇ ꯏꯀꯥꯏꯕ ꯐꯥꯎꯖꯔꯦ꯫" ꯑꯩꯈꯣꯏ ꯃꯥꯅ, "ꯌꯦꯡꯉꯣꯏ, ꯅꯣꯏꯅ ꯂꯥꯜꯂꯦ ꯍꯥꯏꯗ꯭ꯔꯤꯉꯩꯗ ꯑꯩꯅꯅꯦ ꯅꯈꯣꯏ ꯂꯣꯏꯅꯃꯛ ꯉꯥꯛꯄꯤꯈ꯭ꯔꯕꯅꯦ꯫ ꯅꯈꯣꯏꯗ ꯑꯩꯅ ꯋꯥꯔꯧꯕ, ꯅꯨꯡꯉꯥꯏꯇꯕ ꯀꯔꯤꯁꯨ ꯂꯩꯇꯦ꯫ ꯂꯥꯛꯑꯣ, ꯏꯇꯩꯃꯒꯤ ꯃꯥꯡ ꯊꯥ꯫" ꯀꯀꯥ, ꯏꯃꯥꯒ ꯑꯩꯒꯤ ꯏꯃꯥꯟꯅꯕꯒꯤ ꯃꯃꯥꯗꯣ ꯀꯧꯕ ꯆꯠꯈꯤ꯫ ꯏꯃꯥꯟꯅꯕꯒꯤ ꯃꯃꯥꯗꯨꯁꯨ ꯃꯥꯏꯕꯤꯅꯤ, ꯑꯗꯨꯕꯨ ꯃꯃꯥ ꯃꯆꯥꯗ ꯇꯣꯡꯂꯤꯕ ꯂꯥꯏꯗꯨꯗꯤ ꯇꯣꯉꯥꯟ ꯇꯣꯉꯥꯜꯂꯤ꯫ ꯂꯩꯅꯥꯅ ꯅꯤꯡꯉꯥꯏ ꯇꯧꯔꯛꯏ꯫ "ꯏꯃꯥ, ꯑꯩꯕꯨ ꯊꯤꯟꯗꯣꯛꯄꯤꯔꯣ ꯍꯥꯏꯕꯅꯦ꯫ ꯑꯩ ꯆꯠꯈ꯭ꯔꯒꯦ꯫ ꯅꯈꯣꯏ ꯃꯌꯥꯝꯁꯦ ꯌꯥꯝꯅ ꯅꯨꯡꯁꯤ꯫ ꯑꯩ ꯅꯣꯏ ꯂꯣꯏꯅ ꯀꯜꯂꯝꯃꯒꯦꯕ꯫" ꯆꯆꯥꯅ, "ꯏꯆꯥꯗꯤ ꯆꯠꯄ ꯁꯨꯛꯌꯥ ꯌꯥꯔꯣꯏꯌꯦ꯫ ꯌꯦꯡꯉꯣꯏ, ꯏꯃꯥ ꯂꯩꯃꯔꯦꯟ ꯁꯤꯗꯕꯤ ꯑꯃꯗꯤ ꯏꯄꯥ ꯂꯩꯅꯤꯡꯊꯧ ꯁꯤꯗꯕꯅꯅꯦ ꯌꯨꯝꯁꯤꯕꯨ ꯉꯥꯛꯄꯤꯔꯤꯌꯦ꯫ ꯏꯃꯥꯁꯨ ꯂꯩꯁꯤꯗꯤ, ꯏꯆꯥ ꯀꯩꯗꯧꯕꯒꯤ ꯆꯠꯇꯣꯏꯅꯣ?" ꯂꯩꯅꯥꯅ, "ꯏꯃꯥ, ꯑꯩꯈꯣꯏꯒꯤ ꯂꯩꯅꯤꯡꯊꯧ ꯂꯩꯇ꯭ꯔꯦ, ꯃꯤꯅ ꯄꯨꯈ꯭ꯔꯦ꯫" ꯆꯆꯥꯒ ꯑꯩꯒ ꯄꯥꯈꯠꯂꯦ꯫ ꯆꯆꯥꯅ, "ꯍꯥ? ꯀꯅꯥꯅ ꯄꯨꯈ꯭ꯔꯤꯕ?" "ꯅꯪꯅ ꯍꯥꯏꯖꯤꯜꯂꯤꯗꯣ ꯑꯩ ꯈꯪꯉꯦ꯫ ꯅꯪꯅꯅꯦ, ꯌꯨꯝꯁꯤꯗꯒꯤ ꯃꯄꯥꯟꯗ ꯍꯦꯛ ꯊꯣꯛꯈꯤꯕꯒ ꯅꯪ ꯆꯠꯈꯤꯗꯧ ꯇꯧꯔꯤꯗꯣ ꯑꯩꯁꯨ ꯂꯣꯏꯅ ꯈꯪꯉꯦ꯫ ꯏꯃꯥꯅꯅꯦ, ꯅꯪꯕꯨ ꯁꯨꯡꯊꯤꯟ ꯍꯦꯛ ꯊꯤꯟꯗꯣꯛꯂꯣꯏ꯫ ꯏꯃꯥꯒꯤ ꯏꯊꯥꯗꯒꯤꯅꯦ, ꯏꯆꯥꯕꯨꯅꯦ, ꯁꯨꯡꯊꯥ ꯊꯥꯗꯣꯛꯂꯣꯏ꯫" "ꯑꯁꯦꯡꯕꯅꯤ ꯏꯃꯥ, ꯅꯣꯏꯅ ꯐꯅ ꯀꯟꯅ ꯍꯣꯠꯅꯔꯕꯁꯨ ꯑꯩꯕꯨꯗꯤ ꯀꯟꯕ ꯁꯨꯡꯉꯝ ꯉꯝꯂꯣꯏꯌꯦ꯫ ꯏꯃꯥ, ꯏꯃꯥꯎ, ꯕꯕꯥꯁꯦ ꯊꯣꯡꯒꯥꯟ ꯌꯧꯈ꯭ꯔꯦ꯫ ꯇꯨ, ꯇꯨ, ꯃꯥꯅꯅꯦ, ꯈꯨꯗꯤ ꯊꯤꯍꯟꯈꯤꯗꯧꯔꯦ꯫ ꯏꯃꯥ, ꯏꯃꯥ, ꯊꯤꯈ꯭ꯔꯦ!" ꯇꯟꯖꯥꯗꯨꯗ "ꯑꯌꯣ ꯏꯃꯥ" ꯍꯥꯏꯕ ꯀꯀꯥꯅ ꯂꯥꯎꯔꯛꯄ ꯈꯣꯟꯖꯦꯜꯗꯨ ꯇꯥꯔꯛꯏ꯫ ꯑꯩꯒ ꯑꯩꯈꯣꯏ ꯆꯆꯥꯒ ꯄꯥꯈꯠꯅ ꯌꯦꯡꯅꯩ꯫ ꯂꯩꯅꯥꯅ ꯑꯃꯨꯛ ꯀꯞꯄꯒ, "ꯏꯃꯥ, ꯕꯕꯥꯁꯦ ꯂꯥꯏꯕꯛꯇ ꯏ ꯊꯣꯛꯑꯦ꯫ ꯏꯃꯥ, ꯑꯩꯕꯨ ꯆꯠꯍꯟꯕꯤꯔꯣ꯫ ꯕꯕꯥ ꯂꯥꯛꯇ꯭ꯔꯤꯉꯩ ꯑꯩꯕꯨ ꯊꯤꯟꯕꯤꯔꯣ꯫ ꯑꯩ ꯕꯕꯥꯕꯨ ꯌꯥꯝ ꯅꯨꯡꯁꯤꯌꯦꯕ꯫" ꯆꯆꯥꯅ, "ꯌꯦꯡꯉꯣꯏ, ꯏꯆꯥ ꯊꯣꯏꯕꯤ, ꯏꯆꯥ ꯃꯐꯝ ꯀꯩꯗꯁꯨ ꯆꯠꯄ ꯌꯥꯗꯦ꯫ ꯑꯩꯈꯣꯏ ꯃꯌꯥꯝ ꯆꯪꯗꯅꯅꯦ, ꯏꯆꯥꯕꯨ ꯍꯥꯟꯅꯒꯤ ꯐꯤꯕꯝꯗ ꯂꯥꯛꯅꯕ ꯍꯣꯠꯅꯒꯅꯤ꯫" ꯉꯥꯏꯍꯥꯛ ꯂꯩꯔꯒ ꯑꯩꯈꯣꯏ ꯀꯀꯥꯈꯣꯏ ꯃꯥꯏꯕꯤꯗꯨ ꯀꯧꯔꯒ ꯂꯥꯛꯏ꯫ ꯀꯀꯥꯅ ꯏꯃꯨꯡꯗ ꯆꯪꯉꯛꯄꯒ ꯃꯥꯒꯤ ꯂꯥꯏꯕꯛꯇꯒꯤ ꯏ ꯆꯦꯟꯊꯔꯛꯄꯗꯨ ꯎꯕꯗ ꯆꯆꯥ ꯏꯕꯥꯅꯤ ꯃꯨꯟꯅ ꯌꯦꯡꯅꯩ꯫ ꯀꯀꯥꯅ ꯍꯥꯏꯔꯛꯏ, "ꯉꯁꯥꯏ ꯊꯣꯛꯈꯤꯕꯗꯣ ꯑꯗꯨꯗ ꯊꯣꯡꯒꯥꯟꯗ ꯅꯨꯡ ꯑꯃꯗ ꯈꯨꯗꯤ ꯊꯤꯖꯤꯟꯗꯅ ꯒꯦꯠꯇ ꯌꯩꯁꯤꯜꯂꯨꯔꯦ꯫" ꯑꯁꯤ ꯍꯥꯏꯔꯒ ꯇꯥꯋꯦꯜ ꯑꯃꯅ ꯃꯥꯒꯤ ꯂꯥꯏꯕꯛꯇ ꯊꯣꯛꯂꯤꯕ ꯏꯗꯨ ꯇꯩꯊꯣꯛꯂꯤ꯫